ꯁꯤ ꯇꯧꯖꯗꯣꯏꯁꯤ ꯑꯩꯈꯣꯏꯒꯤ ꯀꯥꯡꯁꯣꯏ ꯊꯣꯡꯕ ꯍꯥꯏꯔꯤꯕ ꯃꯅꯤꯄꯨꯔꯒꯤ ꯏꯟꯖꯥꯡ ꯃꯈꯜ ꯑꯗꯨꯅꯤ꯫ ꯈꯥꯃꯦꯟ ꯑꯁꯤꯟꯕꯤ ꯌꯥꯎꯔꯦ, ꯑꯂꯨ, ꯑꯗꯒꯤ ꯇꯤꯜꯍꯧ, ꯉꯥ ꯑꯌꯥꯏꯕ, ꯉꯥꯔꯤ, ꯁꯤꯡ, ꯑꯗꯒꯤ ꯍꯋꯥꯏ ꯅꯨꯡ, ꯑꯗꯒꯤ ꯃꯣꯔꯣꯛ ꯌꯥꯎꯔꯦ꯫ ꯁꯤ ꯂꯩꯔꯤꯕ ꯑꯩꯈꯣꯏ ꯀꯣꯟꯁꯤꯗ ꯇꯧꯔꯒ ꯏꯁꯤꯡꯁꯦ ꯍꯥꯟꯅ ꯁꯧꯍꯜꯂꯅꯤ꯫ ꯏꯁꯤꯡꯁꯦ ꯁꯧꯔꯕ ꯃꯇꯨꯡꯗ ꯑꯩꯈꯣꯏꯒꯤ ꯉꯥꯔꯤꯒ ꯀꯩꯅꯣꯒ ꯆꯥꯟꯅ ꯍꯥꯞꯀꯗꯧꯕ, ꯇꯤꯜꯍꯧꯒꯁꯦ ꯏꯁꯤꯡꯒ ꯏꯁꯤꯡ ꯁꯧꯍꯜꯂꯁꯤꯀꯣ꯫ ꯏꯁꯤꯡꯁꯦ ꯀꯕꯛ ꯀꯕꯛꯇꯤ ꯁꯥꯕ ꯍꯧꯔꯦ, ꯁꯧꯗ꯭ꯔꯤ ꯃꯌꯥꯝ ꯉꯁꯤ ꯊꯣꯡꯖꯒꯗꯧꯔꯤꯕ ꯏꯟꯖꯥꯡ ꯑꯁꯤ ꯍꯥꯎꯅꯤ ꯅꯠꯇ꯭ꯔꯒ ꯍꯥꯎꯔꯣꯏ ꯍꯥꯏꯕꯗꯨ ꯀꯃꯦꯟ ꯇꯧꯕꯤꯔꯛꯎ꯫ ꯏꯁꯤꯡꯁꯦ ꯁꯧꯔꯕ ꯃꯇꯨꯡꯗ ꯑꯩꯈꯣꯏꯒꯤ ꯁꯤꯒꯤ ꯇꯤꯜꯍꯧꯁꯦ ꯍꯥꯞꯄꯅꯤ꯫ ꯉꯥꯔꯤ ꯍꯥꯞꯆꯤꯟꯕ ꯌꯥꯔꯦ꯫ ꯉꯥꯔꯤꯁꯤ ꯌꯥꯝꯅ ꯍꯥꯞꯄꯁꯨ ꯑꯩꯈꯣꯏꯒꯤ ꯏꯟꯖꯥꯡꯁꯦ ꯐꯛꯀꯗꯣꯏꯅꯦꯕ, ꯑꯗꯨꯅ ꯁꯤ ꯍꯥꯟꯅ ꯍꯥꯞꯄ ꯃꯇꯨꯡꯗ ꯑꯩꯈꯣꯏꯒꯤ ꯇꯤꯜꯍꯧꯁꯤꯒ ꯉꯥꯔꯤꯁꯤꯒꯁꯤ ꯉꯥꯏꯍꯥꯛ ꯁꯧꯍꯜꯂꯕ ꯃꯇꯨꯡꯗ ꯑꯩꯈꯣꯏꯒꯤ ꯑꯇꯩꯁꯦ ꯍꯥꯞꯀꯗꯧꯔꯤꯅꯤ꯫ ꯉꯥꯁꯦ ꯍꯥꯞꯄ ꯌꯥꯔꯦ꯫ ꯁꯤꯡ ꯍꯧꯗ꯭ꯔꯦꯅꯦ꯫ ꯐꯖꯔꯦ꯫ ꯍꯧꯖꯤꯛ ꯌꯥꯎꯔꯤꯕ ꯍꯋꯥꯏ, ꯑꯗꯒꯤ ꯑꯂꯨ, ꯈꯥꯃꯦꯟ ꯑꯁꯤꯟꯕꯤꯁꯤ ꯍꯣꯔꯦꯟ ꯀꯣꯟꯅ ꯍꯥꯞꯀꯗꯧꯅꯤ꯫ ꯑꯩꯈꯣꯏꯒꯤ ꯁꯤꯁꯦ ꯍꯥꯟꯅ ꯍꯥꯞꯄꯒ, ꯑꯗꯒꯤ ꯃꯣꯔꯣꯛ ꯁꯤ ꯍꯥꯞꯄꯅꯤ, ꯑꯗꯒꯤ ꯑꯠꯈꯥꯏꯕꯤꯔꯅꯤ꯫ ꯉꯥꯒ ꯍꯥꯞꯄꯤꯅꯤꯀꯣ, ꯍꯥꯎꯗꯣꯏ ꯄꯣꯠꯅꯤꯗ ꯉꯥꯒꯗꯤ ꯃꯩ ꯇꯥꯗꯣꯏ ꯄꯣꯠꯅꯤ꯫ ꯁꯤ ꯉꯥꯏꯍꯥꯛ ꯁꯧꯍꯜꯂꯅꯤ꯫ ꯑꯩꯈꯣꯏꯒꯤ ꯀꯥꯡꯁꯣꯏꯁꯤ ꯊꯣꯡꯕ ꯃꯇꯝꯗ ꯉꯁꯥꯏꯒꯤ ꯃꯆꯜꯁꯤꯡꯗꯣ ꯄꯨꯂꯞ ꯍꯥꯞꯆꯤꯟꯕ ꯌꯥꯏꯑꯕ, ꯑꯗꯣ ꯍꯥꯎꯇꯦꯕ꯫ ꯈꯔ ꯍꯥꯎꯅ ꯆꯥꯒꯦ ꯍꯥꯏꯇꯥꯔꯒꯗꯤ ꯑꯩꯈꯣꯏꯒꯤ ꯃꯊꯪ ꯃꯅꯥꯎ ꯅꯥꯏꯅ ꯍꯥꯏꯇꯥꯔꯦ, ꯁꯤ ꯑꯗꯨꯝ ꯐꯖꯅ ꯍꯥꯞꯄꯤꯕꯗꯣ ꯉꯥꯏꯍꯥꯛ ꯃꯤꯅꯤꯠ ꯑꯃ ꯑꯅꯤ ꯐꯨꯠꯄꯤꯔ ꯃꯇꯨꯡꯗ ꯃꯊꯪ ꯍꯥꯞꯄꯤꯕ, ꯑꯗꯨꯝ ꯍꯤꯟꯖꯥꯡ ꯑꯗꯨꯝ ꯍꯥꯎꯔꯦ, ꯑꯣꯀꯦ ꯇꯥꯒꯅꯤ꯫ ꯑꯗꯨꯒ ꯂꯥꯁꯇ ꯑꯩꯈꯣꯏ ꯃꯁꯤ ꯐꯖ ꯁꯧꯒꯠꯂꯦ ꯍꯧꯖꯤꯛ ꯀꯥꯡꯁꯣꯏꯁꯦ꯫ ꯉꯥ ꯅꯨꯡ ꯀꯩꯅꯣ ꯅꯨꯡ ꯍꯥꯞꯄ ꯃꯇꯨꯡꯗ ꯃꯆꯨꯁꯦ ꯐꯖꯔꯦ꯫ ꯑꯩꯈꯣꯏ ꯃꯊꯪꯗ ꯑꯂꯨꯁꯦ ꯀꯩꯅꯣꯁꯨ ꯍꯥꯞꯄꯤꯔꯅꯤ꯫
hapchꯜꯂꯒ ꯑꯩꯈꯣꯏ ꯈꯤꯇꯪ ꯉꯥꯏꯍꯥꯛ ꯍꯥꯏꯐꯦꯠ ꯃꯈꯅꯥꯛ ꯑꯣꯟꯕ ꯍꯥꯏꯇꯥꯔꯦ ꯃꯁꯤ ꯁꯧꯒꯠꯍꯜꯂꯅꯤ ꯃꯌꯥꯝꯁꯦ ꯁꯧꯒꯠꯂꯕ ꯃꯇꯨꯡꯗ ꯑꯩꯈꯣꯏꯒꯤ ꯑꯂꯨꯁꯦ ꯍꯥꯏꯐꯦꯠ ꯃꯆꯨꯒꯁꯦ ꯍꯥꯏꯐꯦꯠ ꯆꯦꯟꯖ ꯑꯗꯨꯝ ꯂꯥꯛꯀꯅꯦꯕ ꯑꯩꯈꯣꯏꯒꯤ ꯑꯗꯩꯗꯨꯗ ꯃꯆꯨꯁꯦ ꯍꯥꯏꯐꯦꯠ ꯆꯦꯟꯖ ꯂꯥꯛꯑꯦ ꯑꯂꯨꯁꯦ ꯍꯧꯖꯤꯛ ꯍꯥꯞꯄ ꯌꯥꯔꯦ ꯈꯥꯃꯦꯟ ꯑꯁꯤꯟꯕꯤ ꯍꯥꯟꯅ ꯍꯥꯞꯆꯤꯟ ꯇꯥꯔꯒꯗꯤ ꯑꯩꯈꯣꯏꯒꯤ ꯄꯠꯊꯈꯤꯗꯅꯀꯣ ꯕꯔꯕꯔ ꯄꯠꯊꯈꯤꯗꯅ ꯍꯣꯔꯦꯟ ꯃꯆꯦꯠ ꯀꯥꯏꯕꯗꯣ ꯅꯨꯡꯉꯥꯏꯇꯦꯗꯅ ꯍꯥꯎꯇꯦꯗꯅ ꯆꯥꯕꯗꯨꯁꯨ ꯀꯥꯡꯁꯣꯏ ꯃꯆꯨ ꯐꯖꯔꯦ ꯍꯧꯖꯤꯛ ꯑꯩ ꯈꯥꯃꯦꯟ ꯑꯁꯤꯟꯕꯤꯁꯦ ꯍꯥꯞꯄ ꯌꯥꯔꯦ hafif kayak gitu. Jadi aku masih mau soalnya nih, jadi taurai kan udah aku hitung apa ga, tadi gua mau cai selaga, beli di mana sahaja ya. Masih hingjang haudori, kobi cikai ba yaudori, masal suna hablabada. Kui masih pas sore, jadi saya kangsoi, hari ba pergi Manipur gi hingjang makanse kangsoi, one of the most popular curry in Manipur. Haidar. Koi masih hingjang le zum khan bada koi Manipur macha ama oina angang dai kai dagi oina thongba heiramgani haina su khalli ain tawjari just entertainment oina koi yengjaznu mi atop zu mayam legi kodang macha antaba mo yengjaznu na kan tawbani koi like bibiro comment tawbiro nuga last koi subscribe tawbodo dum tang kaubigano subscribe tawbiro watch tꯧba amasung ꯑꯩꯈꯣꯏꯒꯤ subscribe ꯇꯧꯕꯁꯦ ꯃꯁꯤ ꯇꯧꯗꯦ ꯁꯤꯅ ꯑꯔꯣꯏꯕ ꯅꯠꯇꯦ ꯑꯩꯈꯣꯏ ꯃꯊꯪ ꯑꯩꯈꯣꯏꯒꯤ ꯑꯥꯏꯇꯦꯝ ꯃꯌꯥꯝ ꯂꯩꯔꯤ ꯌꯦꯡꯕꯤꯅꯕꯒꯤꯗꯃꯛ subscribe ꯇꯧꯕꯤꯔꯣ like ꯇꯧꯕꯤꯔꯣ comment ꯇꯧꯕꯤꯔꯣ ꯏꯟꯖꯥꯡꯁꯦ ꯀꯗꯥꯏꯗ ꯁꯣꯏꯕꯒꯦ ꯀꯩ ꯇꯧꯕꯒꯦ ꯍꯥꯏꯕꯗꯣ ꯃꯌꯥꯝꯗꯒꯤꯁꯨ comment ꯇꯥꯖꯒꯦ ꯑꯩꯈꯣꯏꯒꯤ ꯉꯁꯥꯏ ꯏꯟꯖꯥꯡꯗ ꯍꯥꯞꯈꯤꯕ ꯑꯂꯨꯁꯤ ꯃꯨꯟꯕ꯭ꯔꯥ ꯍꯥꯏꯅ ꯌꯦꯡꯕ ꯑꯃ ꯆꯪꯉꯦ ꯗꯔꯀꯥꯔ ꯑꯃ ꯉꯁꯥꯏ ꯊꯨꯝ ꯍꯥꯞꯅꯕꯒꯤꯗꯃꯛ ꯑꯣꯀꯦ ꯃꯨꯜꯂꯦ ꯑꯗꯩꯗꯤ ꯑꯩꯈꯣꯏ ꯊꯨꯝꯁꯦ ꯑꯩꯈꯣꯏꯒꯤ ꯆꯥꯡ ꯌꯦꯡꯉꯀꯥꯟꯗ ꯀꯌꯥꯝ ꯍꯥꯞꯄ ꯌꯥꯒꯗꯒꯦ ꯍꯥꯏꯕꯗꯣ ꯌꯥꯝ ꯍꯦꯟꯖꯟꯅ ꯍꯥꯞꯆꯜꯂꯁꯨ ꯑꯩꯈꯣꯏꯒꯤ ꯌꯥꯛꯄꯅꯦꯕ ꯑꯗꯨꯅ ꯁꯤ ꯁꯨꯡꯈꯩ ꯑꯗꯨꯝ ꯍꯥꯞꯄꯒꯦ ꯌꯥꯗꯦ ꯑꯩꯈꯣꯏꯒꯤ ꯏꯟꯖꯥꯡꯁꯦ ꯆꯥꯕ ꯅꯨꯡꯉꯥꯏꯔꯣꯏ ꯑꯁꯦꯡꯕꯩꯗꯤ ꯃꯊꯛꯁꯤꯗ ꯀꯩꯒꯨꯝꯕ ꯃꯈꯨꯝ ꯑꯃ ꯀꯨꯞꯀꯗꯧꯅꯦ ꯀꯥꯡꯁꯣꯏ ꯊꯣꯡꯕ ꯑꯁꯤꯗꯤ ꯑꯩꯈꯣꯏꯒꯤꯗꯤ ꯏꯟꯗꯛꯁꯟꯗ ꯊꯣꯡꯕꯅꯤꯅ ꯃꯈꯨꯝꯗꯣ ꯌꯥꯎꯗ꯭ꯔꯦ ꯃꯌꯥꯝ ꯋꯥꯔꯧꯕꯤꯔꯣꯏ ꯀꯩꯅꯣ ꯍꯥꯞꯈꯤꯕꯒꯤ ꯊꯨꯝ ꯍꯥꯞꯈꯤꯕꯗꯒꯤ ꯑꯩꯈꯣꯏ ꯍꯤꯟꯖꯥꯡꯁꯦ ꯃꯆꯨꯁꯦ ꯀꯩꯅꯣꯝꯃ ꯇꯧꯔꯦ ꯃꯨꯜꯂꯦ ꯍꯥꯏꯅ ꯇꯥꯏꯅꯦꯕ ꯌꯥꯔꯦ ꯑꯣꯀꯦ ꯇꯥꯔꯦ ꯆꯥꯕ ꯌꯥꯔꯦꯅ ꯑꯗꯨꯗꯒꯤ ꯑꯩꯈꯣꯏ ꯐꯗꯤꯒꯣꯝꯁꯦ ꯆꯥꯏꯁꯤꯟꯕꯤꯔꯅꯤ ꯐꯗꯤꯒꯣꯝ ꯆꯥꯏꯁꯤꯜꯂ ꯃꯇꯨꯡꯗ ꯍꯥꯏꯐꯦꯠ ꯑꯣꯠꯈꯥꯏꯕꯤꯔꯅꯤ ꯁꯨꯃꯥꯏꯅ
ꯑꯣꯠꯈꯥꯏꯔ ꯃꯇꯨꯡꯗ ꯑꯣꯠꯈꯥꯏꯕꯤꯔꯅꯤ ꯑꯗꯒꯤ ꯁꯦꯀꯦꯟ 10ꯃꯨꯛ ꯆꯥꯡ ꯇꯤꯜꯍꯧ ꯉꯁꯥꯏꯒꯤ ꯐꯗꯤꯒꯣꯝꯁꯦ ꯆꯥꯏꯁꯤꯟꯕ ꯃꯇꯨꯡ ꯁꯦꯀꯦꯟ 10ꯃꯨꯛ ꯆꯥꯡꯁꯦ ꯁꯧꯍꯜꯂꯅꯤ ꯅꯠꯇ꯭ꯔꯗꯤ ꯇꯤꯜꯍꯧ ꯀꯩꯅꯣꯁꯤꯡꯗꯣ ꯑꯩꯈꯣꯏꯒꯤ ꯐꯗꯤꯒꯣꯝꯁꯤꯡꯗꯣ ꯈꯔ ꯇꯦꯛꯑꯗꯤ ꯅꯨꯡꯉꯥꯏꯇꯦꯗꯅ ꯃꯁꯤꯅꯤ ꯑꯩꯈꯣꯏꯒꯤ ꯀꯥꯡꯁꯣꯏ ꯊꯣꯡꯕ ꯑꯂꯨꯒ ꯈꯥꯃꯦꯟ ꯑꯁꯤꯟꯕꯤꯒ ꯉꯥ ꯍꯥꯞꯄꯒ ꯊꯣꯡꯕ ꯀꯥꯡꯁꯣꯏ ꯁꯤꯝꯄꯜ ꯀꯔꯤ ꯍꯥꯏꯇꯥꯔꯦ ꯑꯩꯈꯣꯏ ꯃꯁꯤ ꯃꯌꯥꯝ ꯌꯦꯡꯕꯤꯌꯨ ꯂꯥꯏꯛ ꯇꯧꯕꯤꯌꯨ ꯀꯃꯦꯟ ꯇꯧꯕꯤꯌꯨ ꯑꯗꯨꯒ ꯁꯕꯁꯀ꯭ꯔꯥꯏꯕ ꯇꯧꯕꯤꯌꯨ ꯃꯊꯪꯒꯤ ꯚꯤꯗꯤꯑꯣꯒꯤꯗꯃꯛ ꯁꯕꯁꯀ꯭ꯔꯥꯏꯕ ꯇꯧꯕꯤꯌꯨ ꯃꯌꯥꯝ ꯑꯗꯨꯃꯗꯤ ꯃꯌꯥꯝꯗꯒꯤ ꯅꯤꯖꯔꯤ ꯌꯦꯡꯕ ꯑꯃꯁꯨꯡ ꯁꯕꯁꯀ꯭ꯔꯥꯏꯕ ꯇꯧꯕ ꯀꯥꯎꯕꯤꯒꯅꯨꯀꯣ ꯑꯩꯈꯣꯏ ꯌꯥꯔꯦ ꯏꯟꯖꯥꯡꯁꯦ ꯃꯨꯊꯠꯆꯔꯒꯦ ꯃꯇꯥꯡ ꯑꯁꯤꯗ ꯑꯩꯈꯣꯏꯒꯤ ꯉꯁꯤ ꯀꯥꯡꯁꯣꯏ ꯊꯣꯡꯕ ꯂꯣꯏꯔꯦ ꯁꯕꯁꯀ꯭ꯔꯥꯏꯕ ꯇꯧꯕꯤꯌꯨ ꯃꯌꯥꯝ I've been popping, man, I feel just like a rock star.